ꯑꯁꯂꯥꯃꯨ ꯑꯂꯥꯏꯀꯨꯝ꯫ ꯃꯤꯗꯜ ꯏꯁꯀꯤ ꯃꯔꯨꯑꯣꯏꯔꯕ ꯄꯥꯎ ꯈꯔ ꯄꯨꯔꯒ ꯂꯥꯛꯆꯔꯤ꯫ 13 ꯃꯥꯔꯆ 2026, ꯑꯍꯤꯡꯒꯤ ꯄꯨꯡ 1 ꯌꯧꯔꯦ ꯁꯥꯎꯗꯤ ꯑꯔꯕꯇ꯫ ꯁꯤꯗ ꯍꯧꯖꯤꯛ ꯁꯣꯁꯦꯜ ꯃꯤꯗꯤꯌꯥꯗꯁꯨ ꯌꯥꯝ ꯀꯟꯅ ꯅꯩꯅꯔꯤ꯫ ꯃꯤꯗꯜ ꯏꯁꯇ ꯂꯥꯟ ꯇꯧꯔꯒ ꯑꯩꯈꯣꯏ ꯏꯟꯗꯤꯌꯥꯗ ꯊꯥꯎ ꯇꯥꯡꯒꯗꯧꯔꯤꯁꯦ ꯀꯔꯤꯒꯤꯅꯣ, ꯒ꯭ꯌꯥꯁ ꯇꯥꯡꯒꯗꯧꯔꯤꯁꯦ ꯀꯔꯤꯒꯤꯅꯣ ꯍꯥꯏꯅ꯫ ꯑꯁꯜꯗ ꯃꯈꯣꯏꯁꯦ ꯑꯗꯨꯝ ꯑꯟꯚꯛꯇ ꯍꯥꯏꯕꯗꯨ ꯇꯥꯔꯦꯀꯣ꯫ ꯑꯟꯚꯛꯇ ꯍꯥꯏꯕꯗꯤ ꯑꯟꯚꯛꯇ ꯃꯍꯤꯟꯇꯅꯤ ꯉꯥꯡꯅꯔꯤꯁꯦ ꯁꯤꯒꯨꯝꯕ ꯋꯥꯐꯝꯁꯦ꯫ ꯁꯣꯝꯗ ꯕꯣꯝ ꯑꯃ ꯄꯣꯈꯥꯏꯕꯒ ꯁꯣꯝꯗ ꯖꯁꯥ ꯑꯃ ꯇꯧꯅꯕꯒ ꯑꯩꯈꯣꯏ ꯏꯟꯗꯤꯌꯥꯗ ꯇꯥꯡꯒꯗꯧꯔꯤꯁꯦ ꯀꯔꯤꯒꯤꯅꯣ ꯍꯥꯏꯅ꯫ ꯏꯟꯗꯤꯌꯥꯗ ꯊꯥꯎ ꯊꯣꯛꯄ꯭ꯔꯣ? ꯏꯟꯗꯤꯌꯥꯗ ꯒ꯭ꯌꯥꯁ ꯊꯣꯛꯄ꯭ꯔꯣ? ꯇꯥꯡꯂꯣꯏꯔꯣ? ꯒ꯭ꯌꯥꯁ ꯊꯥꯎꯗꯨ ꯁꯤꯗꯒꯤꯅꯤ ꯆꯠꯂꯤꯕ, ꯃꯤꯗꯜ ꯏꯁꯁꯤꯗꯒꯤꯅꯦꯕ ꯆꯠꯂꯤꯕ, ꯒꯜꯐꯁꯤꯗꯒꯤꯅꯦꯕ꯫ ꯑꯁꯤꯗꯒꯤ ꯆꯠꯂꯤꯁꯦ 55 ꯇꯨ, ꯑꯣꯏꯜ ꯑꯃꯁꯨꯡ ꯒ꯭ꯌꯥꯁꯁꯦ 55 ꯇꯨ 60%ꯅꯤ ꯆꯠꯂꯤꯁꯦ ꯏꯟꯗꯤꯌꯥꯗ꯫ ꯑꯣꯏꯜ ꯑꯃꯁꯨꯡ ꯒ꯭ꯌꯥꯁ ꯏꯟꯗꯤꯌꯥꯗ ꯆꯠꯂꯤꯁꯤ, LPG ꯑꯣꯏꯒꯦꯔꯥ, ꯒ꯭ꯌꯥꯁ ꯑꯣꯏꯒꯦꯔꯥ, ꯑꯣꯏꯜ ꯑꯣꯏꯒꯦꯔꯥ, ꯑꯁꯤ ꯆꯠꯂꯤꯁꯤ 55 ꯇꯨ 60%꯫ ꯑꯗꯨꯒ ꯁ꯭ꯇ꯭ꯔꯦꯠ ꯑꯣꯐ ꯍꯥꯔꯃꯨꯁꯇꯒꯤ ꯑꯄꯨꯟꯕꯗ ꯑꯣꯏꯜ ꯆꯠꯂꯤꯁꯤ ꯀꯌꯥꯅꯣ ꯈꯪꯕ꯭ꯔꯥ? 90%꯫ ꯁ꯭ꯇ꯭ꯔꯦꯠ ꯑꯣꯐ ꯍꯥꯔꯃꯨꯁꯇ ꯑꯁꯜ ꯁꯤꯡꯂꯤꯗꯨꯅꯤ ꯄꯥꯏꯖꯜꯈ꯭ꯔꯦꯗꯣ꯫ ꯑꯁꯜ ꯁꯤꯡꯂꯤꯗꯨ ꯄꯥꯏꯖꯜꯂꯦ꯫ ꯀꯗꯥꯏꯗꯒꯤꯅꯣ ꯑꯣꯏꯜ ꯂꯥꯛꯀꯗꯧꯔꯤꯁꯦ? ꯀꯗꯥꯏꯗꯒꯤꯅꯣ ꯒ꯭ꯌꯥꯁ ꯂꯥꯛꯀꯗꯧꯔꯤꯁꯦ? ꯑꯗꯨꯅꯅꯤ ꯍꯥꯍꯥꯀꯥꯔ ꯑꯣꯏꯔꯤꯗꯣ ꯏꯟꯗꯤꯌꯥꯗ꯫ ꯈꯪꯕ꯭ꯔꯥ? ꯃꯇꯝ ꯆꯥꯅ ꯏꯟꯗꯤꯌꯥꯒꯤ ꯄ꯭ꯔꯥꯏꯝ ꯃꯤꯅꯤꯁꯇꯔꯅ ꯋꯥ ꯅꯍꯤ ꯈꯛꯇ ꯑꯃ ꯏꯔꯥꯟꯒꯤ ꯐꯣꯔꯦꯟ ꯃꯤꯅꯤꯁꯇꯔꯒ ꯋꯥꯔꯤ ꯁꯥꯟꯅꯔꯤ꯫ ꯑꯗꯨꯒ ꯍꯥꯏꯒꯠꯂꯤ, ꯃꯐꯝꯁꯤꯗ ꯑꯏꯪꯕ ꯄꯨꯔꯛꯀꯅꯤꯕꯅꯤ, ꯑꯃ ꯄꯨꯔꯛꯀꯅꯤꯕꯅꯤ꯫ ꯇꯥꯕꯤꯗꯧꯔꯤꯕ꯭ꯔꯣ? ꯖꯤ ꯖꯤ ꯍꯥꯏꯔꯒ ꯐꯣꯟ ꯊꯝꯈ꯭ꯔꯦ꯫ ꯑꯗꯨꯅ ꯃꯇꯝꯗꯨꯗ ꯀꯟꯗꯦꯝ ꯇꯧꯔꯝꯕ ꯇꯥꯔꯒꯗꯤ ꯑꯁꯨꯛ ꯌꯥꯝꯕ ꯍꯧꯖꯤꯛꯀꯤ ꯃꯤꯅꯥꯕ ꯍꯥꯏꯔꯤꯕ ꯃꯐꯝꯗꯨꯗ ꯑꯉꯥꯡ 165 ꯑꯁꯤꯒꯤ ꯌꯥꯝ ꯀꯟꯅ ꯆꯔꯆꯥꯅꯤ꯫ ꯌꯨꯔꯣꯞ ꯂꯣꯝꯗ, ꯑꯃꯦꯔꯤꯀꯥ ꯂꯣꯝꯗ ꯌꯥꯝ ꯀꯟꯅ꯫ ꯑꯍꯥꯟꯕꯗ ꯍꯥꯏꯔꯝꯃꯤ ꯏꯔꯥꯟꯅ ꯃꯁꯥꯅ ꯃꯁꯥ ꯇꯧꯔꯝꯃꯤ ꯍꯥꯏꯅ꯫ ꯃꯗꯨꯗ ꯇꯣꯝ ꯍꯣꯛ ꯍꯥꯏ ꯑꯗꯨꯒꯨꯝꯕ ꯃꯤꯁꯥꯏꯜꯗꯣ꯫ ꯇꯣꯝ ꯍꯣꯛꯁꯤ ꯖꯄꯥꯟ, ꯑꯃꯦꯔꯤꯀꯥ, ꯃꯐꯝ ꯑꯃ ꯑꯅꯤ ꯈꯛꯇꯗꯅꯦꯕ ꯁꯤꯒꯤ ꯃꯤꯁꯥꯏꯜꯁꯦ ꯂꯩꯔꯤꯁꯦ꯫ ꯑꯇꯩ ꯀꯅꯥꯝꯇꯁꯨ ꯄꯥꯏꯗꯕ, ꯏꯔꯥꯟꯗꯁꯨ ꯂꯩꯇꯕ꯫ ꯍꯧꯖꯤꯛ ꯏꯟꯚꯦꯁꯇꯤꯒꯦꯁꯟ ꯇꯧꯕꯗ ꯑꯗꯨꯒꯨꯝꯕ ꯇꯣꯝ ꯍꯣꯛꯇꯨꯅ ꯍꯤꯠ ꯑꯣꯏꯔꯝꯕ ꯑꯣꯏꯔꯦ꯫ ꯗꯕꯜ ꯇꯥꯔꯒꯦꯠ ꯍꯤꯠ ꯑꯣꯏꯗꯅ ꯅꯟꯗꯅ ꯃꯤ ꯀꯟꯅꯔꯤꯕ ꯀꯥꯟꯗ ꯑꯃꯨꯛꯀꯁꯨ ꯑꯃꯒꯁꯨ ꯍꯤꯠ ꯑꯣꯏꯔꯝꯃꯦ ꯃꯐꯝꯗꯨꯗ, ꯁ꯭ꯀꯨꯜꯗꯨꯗ꯫ ꯑꯁꯤꯗ ꯀꯣꯡꯒꯥꯏ ꯑꯃ ꯍꯧꯖꯤꯛ ꯍꯥꯏꯅꯔꯤ, AIꯅ ꯇꯥꯔꯒꯦꯠꯁꯦ ꯄꯤꯕꯅꯤ, AIꯁꯤꯒꯤ ꯍꯧꯖꯤꯛꯀꯤ ꯂꯥꯟ ꯇꯧꯅꯔꯤꯁꯤꯗ AIꯒꯤ ꯖꯔꯤꯌꯥꯗꯒꯤ ꯇꯥꯔꯒꯦꯠ ꯃꯈꯩꯁꯦ ꯂꯣꯏꯅ ꯁꯦꯂꯦꯛ ꯇꯧꯔꯒ ꯇꯧꯕꯅꯦ ꯍꯥꯏꯅ꯫ ꯑꯃꯦꯔꯤꯀꯥ ꯑꯃꯁꯨꯡ ꯏꯖꯔꯥꯌꯦꯜꯅ ꯍꯧꯖꯤꯛ ꯁꯤꯖꯤꯟꯅꯔꯤꯁꯤ AI ꯁꯤꯁꯇꯦꯝꯁꯦ, ꯇꯥꯔꯒꯦꯠ ꯃꯈꯩꯁꯦ ꯇ꯭ꯔꯦꯛ ꯇꯧꯕ, ꯃꯗꯨꯗꯩꯗꯤ ꯃꯤꯑꯣꯏ ꯃꯈꯩꯒꯤ ꯐꯣꯟ ꯇ꯭ꯔꯦꯛ ꯇꯧꯕ, ꯃꯗꯨꯗꯩ CC camera ꯑꯁꯤꯅꯆꯤꯡꯕ, ꯑꯁꯤ ꯃꯈꯩꯁꯤꯒ ꯃꯇꯦꯡ ꯂꯧꯔꯒ AIꯒꯤ ꯁꯤꯁꯇꯦꯝꯗꯒꯤ ꯇꯥꯔꯒꯦꯠ ꯄꯨꯝꯅꯃꯛꯁꯦ ꯇꯧꯕꯅꯦ ꯍꯥꯏꯅ ꯍꯥꯏꯔꯦꯕ꯫ ꯑꯗꯨꯅꯅꯤ ꯑꯟꯗꯥꯗꯨꯟꯗ ꯏꯔꯥꯟ ꯃꯅꯨꯡꯗ ꯍꯧꯖꯤꯛꯀꯤ ꯁ꯭ꯀꯨꯜꯗꯣ ꯍꯥꯟꯅ ꯆꯨꯝꯃꯤ, IRGCꯒꯤ ꯃꯈꯣꯏꯒꯤ ꯀꯝꯄꯥꯎꯟ ꯃꯅꯨꯡꯗ, ꯅꯦꯚꯤꯒꯤ ꯀꯝꯄꯥꯎꯟ ꯃꯅꯨꯡꯗ ꯂꯩꯔꯝꯕ ꯁ꯭ꯀꯨꯜꯅꯤ꯫ ꯑꯗꯨꯒꯤ ꯃꯇꯨꯡꯗ 2013ꯗꯔ 14ꯗꯔ, ꯉꯁꯥꯏ ꯑꯩꯅ ꯄꯥꯔꯝꯕꯗꯣ 2013ꯗ ꯑꯣꯏ ꯃꯥꯜꯂꯦ꯫ ꯑꯗꯨꯒꯨꯝꯕꯗ ꯑꯗꯨꯒꯤ ꯁ꯭ꯀꯨꯜꯗꯨ ꯃꯈꯣꯏꯒꯤ ꯀꯝꯄꯥꯎꯟꯗꯒꯤ ꯃꯄꯥꯟꯗ ꯄꯨꯊꯣꯔꯛꯈ꯭ꯔꯤꯕꯅꯦꯕ꯫ ꯑꯗꯨ ꯃꯇꯝꯗꯨꯗ AIꯅ ꯄꯣꯠꯁꯦ ꯀꯦꯞꯆꯔ, ꯉꯁꯥꯏꯒꯤ ꯃꯥꯒꯤ ꯗꯥꯇꯥ ꯃꯍꯩꯁꯦ ꯀꯦꯞꯆꯔ ꯇꯧꯕ ꯀꯥꯟꯗ ꯇꯨꯡꯒꯤꯁꯦ ꯌꯥꯎꯈꯤꯗ꯭ꯔ ꯃꯥꯜꯂꯦ, ꯃꯃꯥꯡꯒꯤꯁꯤꯗ ꯑꯣꯏ ꯃꯥꯜꯂꯦꯕ꯫ ꯑꯗꯨꯅ ꯃꯔꯝ ꯑꯣꯏꯔꯒ AIꯒꯤ ꯇꯔꯞꯇꯒꯤ ꯃꯌꯥꯝ ꯑꯃꯅꯤ, ꯒꯥꯖꯥꯗꯁꯨ ꯃꯌꯥꯝ ꯑꯃꯅꯤ AIꯒꯤ ꯇꯔꯞꯇꯒꯤꯅ ꯖꯣꯇꯣ ꯁ꯭ꯇ꯭ꯔꯥꯏꯛ ꯇꯧꯈ꯭ꯔꯤꯕꯁꯦ, ꯇꯥꯔꯒꯦꯠ ꯃꯈꯩꯁꯦ꯫ ꯏꯖꯔꯥꯌꯦꯜꯅ ꯑꯄꯨꯟꯕꯗ, ꯏꯖꯔꯥꯌꯦꯜꯅ ꯆꯍꯤꯁꯤꯃꯗ ꯒꯥꯖꯥ ꯃꯅꯨꯡꯗ ꯇꯥꯔꯒꯦꯠ ꯇꯧꯔꯤꯁꯦ ꯍꯥꯟꯅ ꯇꯥꯔꯒꯦꯠ 60ꯔꯣꯝꯇꯅꯤ ꯍꯥꯏ꯫ ꯍꯧꯖꯤꯛꯇꯤ ꯅꯣꯡꯃꯩꯗꯤꯟꯗ 100 ꯇꯧꯈ꯭ꯔꯤꯕꯅꯤ ꯒꯥꯖꯥ ꯂꯥꯟ ꯇꯧꯅꯕ ꯃꯇꯝꯗꯨꯗ꯫ ꯑꯗꯨ ꯄꯨꯝꯅꯃꯛꯇꯣ ꯀꯅꯥꯅꯣ ꯇꯥꯔꯒꯦꯠꯇꯨ AIꯅ ꯄꯤꯔꯤꯕ? ꯍꯥꯟꯅꯅꯕꯨ ꯃꯈꯣꯏꯒꯤ ꯇꯥꯔꯒꯦꯠ ꯑꯃ, ꯁꯍꯤꯗ ꯍꯥꯠꯄꯒꯤꯗꯃꯛꯇ ꯃꯤ ꯑꯅꯤ ꯑꯍꯨꯝ ꯁꯤꯚꯤꯂꯤꯌꯟ ꯁꯤꯔꯁꯨ ꯕꯦꯔꯥ ꯂꯩꯇꯦ꯫ ꯍꯧꯖꯤꯛꯇꯤ ꯃꯤ 100 ꯑꯣꯏꯔꯁꯨ ꯕꯦꯔꯥ ꯂꯩꯇ꯭ꯔꯦ꯫ ꯃꯈꯣꯏꯒꯤ ꯍꯧꯖꯤꯛꯀꯤ ꯏꯖꯔꯥꯌꯦꯜꯒꯤꯅꯦ, ꯃꯈꯣꯏꯒꯤ ꯖꯥꯌꯣꯅꯤꯁ ꯃꯈꯩꯒꯤ ꯂꯣꯗꯅꯦ꯫ ꯀꯔꯤꯒꯨꯝꯕ ꯍꯃꯥꯁꯀꯤ ꯑꯣꯏꯒꯦꯔꯥ, ꯖꯁꯥꯒꯤ ꯑꯣꯏꯒꯦꯔꯥ, ꯍꯤꯖꯕꯨꯜꯂꯥꯒꯤ ꯑꯣꯏꯒꯦꯔꯥ, ꯃꯈꯣꯏꯅ ꯁꯛ ꯇꯧꯕ ꯃꯤ ꯑꯃ ꯍꯥꯠꯄꯒꯤꯗꯃꯛꯇ ꯃꯤ 100 ꯁꯤꯚꯤꯂꯤꯌꯟ ꯁꯤꯔꯁꯨ ꯕꯦꯔꯥ ꯂꯩꯇꯦ꯫ ꯍꯪꯅꯤꯡꯉꯥꯏ ꯀꯅꯥꯝꯇ ꯂꯩꯇꯦ, ꯂꯒꯦ ꯔꯍꯣ꯫ ꯑꯗꯨꯗ ꯆꯠꯂꯤꯕꯅꯦ ꯍꯧꯖꯤꯛ꯫ ꯑꯗꯨꯅꯤ ꯍꯧꯖꯤꯛ ꯑꯩꯅ ꯊꯥꯎꯒꯤ ꯍꯥꯏꯔꯤꯁꯦ, 55 ꯇꯨ 60% ꯁꯣꯝꯗꯒꯤ ꯆꯠꯂꯤꯕꯅꯤ꯫ ꯑꯗꯨꯅ ꯃꯔꯝ ꯑꯣꯏꯔꯒꯅꯤ ꯑꯩꯈꯣꯏꯒꯤꯗꯨꯅ ꯊꯥꯎ ꯂꯥꯡ ꯇꯥꯡꯉꯤꯗꯣ꯫ ꯁꯣꯝꯗ ꯖꯁꯥꯝ ꯇꯧꯅꯕꯒ ꯁꯤ ꯈꯪꯍꯧꯔꯣ꯫ ꯑꯔꯣꯏ ꯍꯦꯟꯅ ꯇꯥꯡꯂꯛꯈꯤꯗꯧꯔꯤꯕꯅꯤ꯫ ꯒ꯭ꯌꯥꯁ ꯍꯧꯖꯤꯛ ꯁꯣꯔꯣꯛꯇ ꯄꯔꯦꯡ ꯐꯝꯃꯤꯗꯣ, ꯑꯗꯨꯗ ꯍꯦꯟꯅ ꯇꯥꯡꯂꯛꯈꯤꯗꯧꯔꯤꯕꯅꯤ꯫ ꯂꯥꯟꯁꯤ ꯀꯔꯤꯒꯨꯝꯕ ꯁꯥꯡꯅ ꯇꯧꯅꯕ ꯇꯥꯔꯒꯗꯤ ꯁꯣꯏꯗ꯭ꯔꯕꯅꯤ ꯁꯤ꯫ ꯑꯗꯨꯒꯤ ꯃꯊꯪꯗ ꯑꯇꯩ ꯄꯥꯎꯁꯨ ꯑꯗꯨꯝ ꯃꯌꯥꯝꯗ ꯊꯝꯖꯔꯛꯀꯦ꯫ ꯁꯤꯒꯤ ꯐꯣꯇꯣꯁꯤꯁꯨ ꯑꯗꯨꯝ ꯌꯦꯡꯂꯣ, ꯑꯩꯅ ꯑꯗꯨꯝ ꯁ꯭ꯀ꯭ꯔꯤꯟꯁꯤꯗ ꯑꯗꯨꯝ ꯅꯞꯆꯔꯝꯅꯤ꯫ ꯁꯤ ꯍꯤꯖꯕꯨꯜꯂꯥꯒꯤ ꯇꯔꯞꯇꯒꯤ ꯑꯔꯥꯎꯟ 5 ꯑꯋꯥꯔꯁ ꯇꯦꯜ ꯑꯕꯤꯕ ꯇꯝꯅ ꯀꯥꯞꯁꯤꯜꯈꯤꯕꯗ ꯔꯣꯀꯦꯠ 200ꯒꯤ ꯃꯊꯛꯇ ꯀꯥꯞꯈꯤꯕꯗꯣ, ꯑꯗꯨꯅ ꯍꯤꯠ ꯑꯣꯏꯔꯒ ꯁꯤ ꯄꯨꯝꯅꯃꯛ ꯗꯤꯁꯇ꯭ꯔꯣꯏ ꯑꯣꯏꯔꯤꯕꯅꯤ ꯃꯈꯣꯏꯒꯤ ꯏꯖꯔꯥꯌꯦꯜ ꯃꯅꯨꯡꯗ꯫ ꯃꯊꯪꯒꯤꯁꯤꯅꯕꯨ ꯉꯁꯤ ꯂꯧꯔꯥꯡ ꯃꯆꯥꯒꯤꯅꯤ꯫ ꯉꯁꯤ ꯂꯧꯔꯥꯡꯒꯤ ꯖꯦꯔꯨꯁꯥꯂꯦꯝ ꯁꯦꯟꯇꯔ ꯗꯦꯗ ꯁꯤ ꯑꯦꯔꯤꯌꯥ ꯑꯁꯤꯗ ꯃꯊꯛꯁꯤꯗ ꯃꯤꯁꯥꯏꯜ ꯀꯥꯞꯅꯕꯒꯤ, ꯃꯗꯨꯗꯒꯤ ꯃꯤꯁꯥꯏꯜ ꯏꯟꯇꯔꯁꯦꯞ ꯇꯧꯅꯕꯒꯤ ꯁꯤꯁꯨ ꯐꯣꯇꯣ ꯑꯃꯅꯤꯀꯣ꯫ ꯑꯗꯨꯒ ꯃꯊꯪꯗ ꯁꯤꯅꯕꯨ ꯑꯃꯨꯛꯀ ꯍꯤꯖꯕꯨꯜꯂꯥꯒꯤ ꯔꯣꯀꯦꯠ ꯍꯤꯠ ꯑꯣꯏꯕ ꯃꯐꯝꯅꯤ꯫ ꯀꯌꯥꯝ ꯐꯖꯅ ꯌꯦꯡꯉꯨ, ꯄꯨꯈ꯭ꯔꯤꯒꯨꯝꯅ ꯍꯟꯗꯣꯛꯂꯝꯃꯤꯁꯦ꯫ ꯃꯥꯌꯣꯛꯄ ꯌꯥꯅꯤ꯫ ꯑꯗꯨꯒ ꯂꯣꯏꯅꯅ IRGCꯒꯤ ꯇꯔꯞꯇꯒꯤ ꯑꯃꯨꯛꯀ ꯐꯤꯜꯗ ꯕꯦꯁ ꯕꯦꯍ꯭ꯔꯦꯟ ꯑꯁꯤꯗ ꯃꯤꯁꯥꯏꯜ ꯑꯃꯁꯨꯡ ꯗ꯭ꯔꯣꯟ ꯍꯤꯠ ꯑꯣꯏꯕꯒꯤ ꯋꯥꯅꯤ꯫ ꯑꯁꯤꯒꯤ ꯐꯣꯇꯣꯁꯤꯁꯨ ꯑꯩꯅ ꯅꯞꯂꯝꯅꯤ꯫ ꯏꯔꯥꯟꯒꯤ ꯇꯔꯞꯇꯒꯤ ꯁꯥꯐ ꯀ꯭ꯂꯤꯌꯥꯔ ꯋꯥꯅꯤ꯫ ꯃꯤꯗꯜ ꯏꯁꯇ ꯖꯕ ꯇꯛ ꯑꯃꯦꯔꯤꯀꯥꯒꯤ ꯕꯦꯁ ꯂꯩꯔꯤꯕ, ꯅꯠꯇ꯭ꯔꯒ ꯑꯃꯦꯔꯤꯀꯥꯒꯤ ꯂꯥꯟꯃꯤ ꯂꯩꯔꯤ ꯐꯥꯎ ꯃꯈꯣꯏ ꯃꯤꯗꯜ ꯏꯁꯇ ꯂꯥꯟ ꯇꯧꯕ ꯂꯦꯞꯂꯣꯏ ꯁꯤꯅꯤ꯫ ꯁꯤ ꯀ꯭ꯂꯤꯌꯥꯔ ꯋꯥꯅꯤ꯫ ꯍꯧꯖꯤꯛꯀꯤ ꯑꯅꯧꯕ ꯁꯨꯄ꯭ꯔꯤꯝ ꯂꯤꯗꯔꯁꯤꯒꯤ ꯇꯔꯞꯇꯒꯤꯁꯨꯅꯤ, ꯑꯗꯨꯒ ꯍꯥꯟꯅꯒꯤ ꯃꯈꯣꯏꯒꯤ ꯑꯥꯂꯤ ꯂꯥꯔꯤꯖꯥꯅꯤ ꯑꯣꯏꯒꯦꯔꯥ, ꯄꯦꯖꯦꯁꯀꯤꯌꯥꯟ ꯑꯣꯏꯒꯦꯔꯥ, ꯑꯗꯨꯗꯩꯗꯤ ꯑब्ꯕꯥꯁ ꯑꯔꯥꯛꯆꯤ ꯑꯣꯏꯒꯦꯔꯥ, ꯁꯤ ꯃꯈꯩꯁꯤꯅ꯫ ꯑꯇꯩꯁꯨ ꯃꯌꯥꯝ ꯑꯃ ꯃꯈꯣꯏꯒꯤꯗ ꯖꯦꯅꯔꯦꯜ ꯂꯩꯔꯤ, ꯏꯕ꯭ꯔꯥꯍꯤꯝ ꯀꯔꯤ ꯀꯔꯤꯅꯣ ꯃꯃꯤꯡꯗꯣ ꯃꯌꯥꯝ ꯑꯃꯅꯤ꯫ ꯑꯗꯨ ꯃꯈꯩꯗꯨꯅ ꯀ꯭ꯂꯤꯌꯥꯔ ꯋꯥꯅꯤ, ꯖꯕ ꯇꯛ ꯃꯤꯗꯜ ꯏꯁꯇ ꯂꯩꯔꯤ ꯐꯥꯎꯕ ꯃꯈꯣꯏ ꯁ꯭ꯇ꯭ꯔꯥꯏꯛ ꯇꯧꯅꯤ ꯁꯤꯅꯤ꯫ ꯑꯗꯨꯗꯩꯗꯤ ꯑꯔꯣꯏ ꯍꯦꯟꯅ ꯏꯝꯄꯣꯔꯇꯦꯟ ꯍꯥꯏꯕꯨ ꯏꯔꯥꯟꯒꯤ IRGC ꯐꯨꯜ ꯑꯦꯛꯇꯤꯞꯅꯤ꯫ ꯃꯈꯣꯏꯒꯤ ꯁꯨꯄ꯭ꯔꯤꯝ ꯂꯤꯗꯔꯅ ꯁ꯭ꯇ꯭ꯔꯦꯠ ꯑꯣꯐ ꯍꯣꯔꯃꯨꯖ ꯀ꯭ꯂꯣꯖ ꯇꯧꯗꯨꯅ ꯊꯝꯃꯨ ꯑꯃꯁꯨꯡ ꯈꯨꯟ ꯀꯥ ꯕꯗꯂꯥ, ꯖꯣ ꯑꯉꯥꯡ ꯁꯤꯈ꯭ꯔꯤꯕ, ꯑꯉꯥꯡ ꯃꯈꯣꯏꯅ ꯁꯍꯤꯗ ꯇꯧꯊꯣꯛꯈ꯭ꯔꯤꯕ, ꯑꯗꯨꯒ ꯏꯔꯥꯟꯒꯤ ꯃꯤꯑꯣꯏ ꯄꯨꯝꯅꯃꯛ ꯍꯧꯖꯤꯛ ꯏꯖꯔꯥꯌꯦꯜ ꯑꯃꯁꯨꯡ ꯑꯃꯦꯔꯤꯀꯥꯒꯤ ꯁ꯭ꯇ꯭ꯔꯥꯏꯛꯇ ꯂꯩꯈꯤꯗ꯭ꯔꯦ꯫ ꯑꯁꯤꯒꯤ ꯄꯨꯔꯥ ꯈꯨꯟ ꯀꯥ ꯕꯗꯂꯥ ꯂꯧꯅꯤ ꯍꯥꯏꯕꯁꯤꯒꯤ ꯃꯇꯨꯡꯗ ꯑꯔꯣꯏ ꯍꯦꯟꯅ ꯍꯤꯝꯃꯠꯁꯦ, IRGCꯒꯤ ꯑꯔꯣꯏ ꯍꯦꯟꯅ ꯍꯤꯝꯃꯠ ꯑꯣꯏꯗꯅ ꯃꯈꯣꯏꯒꯤ ꯀꯃꯥꯟꯗꯣ ꯀꯌꯥꯅ ꯁꯨꯔꯒ ꯂꯣꯒꯦꯗ ꯃꯌꯥꯝ ꯂꯥꯎꯈꯤ꯫ ꯑꯩꯈꯣꯏꯁꯨ ꯄꯨꯔꯥ ꯍꯌꯦꯡ ꯏꯁꯥꯁꯤꯗ ꯏ ꯃꯇꯠ ꯑꯃ ꯌꯥꯎꯔ ꯐꯥꯎ ꯂꯥꯟ ꯇꯧꯗꯨꯅ ꯆꯠꯀꯅꯤ ꯍꯥꯏꯅ ꯑꯗꯨꯒꯨꯝꯕ ꯃꯑꯣꯡꯗ ꯍꯤꯝꯃꯠꯇꯣ ꯕꯔꯥꯏꯔꯛꯏꯕ꯫ ꯏꯟꯗꯤꯌꯥꯒꯤ PM ꯃꯣꯗꯤꯒ ꯏꯔꯥꯟꯒꯤ ꯄ꯭ꯔꯦꯁꯤꯗꯦꯟꯠꯒ ꯋꯥꯔꯤ ꯁꯥꯟꯅꯈ꯭ꯔꯦ꯫ ꯑꯁꯤꯗ ꯍꯥꯏꯔꯤꯁꯤꯅꯕꯨ, ꯏꯟꯗꯤꯌꯥꯒꯤ PM ꯃꯣꯗꯤꯅ ꯍꯥꯏꯔꯤꯁꯤꯅꯕꯨ, ꯃꯤꯗꯜ ꯏꯁꯇ ꯍꯧꯖꯤꯛꯀꯤ ꯂꯥꯟꯁꯤ ꯑꯊꯨꯕꯗ ꯂꯦꯞꯄ ꯑꯃꯁꯨꯡ ꯑꯩꯈꯣꯏꯒꯤ ꯃꯤꯑꯣꯏ ꯃꯈꯩ ꯁꯣꯛ ꯉꯥꯛꯇꯕ, ꯃꯗꯨꯗꯩꯗꯤ ꯑꯁꯤꯒꯨꯝꯕ ꯃꯌꯥꯝ ꯑꯃꯅꯤꯗ ꯑꯂꯣꯏꯕꯒꯤ ꯈꯪꯉꯦꯗꯅ ꯅꯧꯊꯔꯛꯄ ꯍꯥꯏꯕꯗꯨ ꯑꯗꯨꯗ ꯇꯥꯔꯦ꯫ ꯑꯍꯥꯟꯕ ꯃꯤꯒꯤ ꯒꯨꯂꯥꯃꯤ ꯈꯜꯂꯝꯃꯦ, ꯑꯗꯨꯗ ꯍꯧꯖꯤꯛ ꯎꯄꯥꯏꯁꯤ ꯌꯥꯔꯛꯇ꯭ꯔꯒ ꯎꯔꯦ꯫ ꯑꯗꯨꯅ ꯏꯔꯥꯟꯅ ꯀꯔꯤ ꯃꯑꯣꯡꯗꯅꯣ ꯇꯧꯔꯤꯁꯦ ꯍꯥꯏꯕ ꯃꯁꯤ ꯎꯔꯛꯄꯗꯒꯤ ꯂꯣꯊꯔꯛꯏꯕꯅꯤ, ꯅꯧꯊꯒꯠꯂꯛꯏꯕ꯫ ꯃꯊꯪꯒꯤ ꯐꯣꯇꯣꯁꯤꯅꯕꯨ ꯕꯦꯔꯨꯠꯇꯅꯤ꯫ ꯕꯦꯔꯨꯠꯀꯤ ꯕꯤꯜꯗꯤꯡ ꯃꯈꯩꯁꯦ ꯃꯌꯥꯝ ꯌꯦꯡꯕꯤꯌꯨ꯫ ꯕꯦꯔꯨꯠꯁꯤꯗ ꯀꯔꯤ ꯃꯑꯣꯡꯗꯅꯣ ꯁ꯭ꯇ꯭ꯔꯥꯏꯛ ꯇꯧꯔꯁꯨ ꯏꯖꯔꯥꯌꯦꯜꯒꯤ ꯇꯔꯞꯇꯒꯤ ꯕꯤꯜꯗꯤꯡ ꯄꯨꯝꯅꯃꯛ ꯗꯤꯁꯇ꯭ꯔꯣꯏꯅꯤ꯫ ꯕꯤꯜꯗꯤꯡ ꯄꯨꯝꯅꯃꯛ ꯉꯥꯡꯕꯤꯅꯤꯡꯉꯥꯏ ꯁꯛꯄꯤꯅꯤꯡꯉꯥꯏ ꯀꯅꯥꯝꯇ ꯂꯩꯇꯦ꯫ ꯏꯔꯥꯟꯒꯤꯗꯃꯛꯇꯗꯤ ꯏꯔꯥꯟ ꯁ꯭ꯇ꯭ꯔꯦꯠ ꯑꯣꯐ ꯍꯣꯔꯃꯨꯖ ꯍꯥꯏ ꯊꯤꯡꯖꯤꯜꯂꯨꯔ ꯕꯦ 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 ꯈꯣꯡꯉꯤ ꯂꯣꯏꯅꯃꯛ꯫ ꯕꯦꯔꯨꯠ ꯃꯅꯨꯡꯗ ꯁꯨꯛ ꯌꯥꯝ ꯁꯤꯔꯤꯕ ꯍꯥꯏ ꯀꯅꯥꯅꯣ? ꯕꯦꯔꯨꯠꯇ ꯁꯤꯔꯤꯕ ꯍꯥꯏ ꯀꯅꯥꯅꯣ? ꯁꯤꯌꯥꯔꯣ? ꯕꯦꯔꯨꯠꯇ ꯁꯨꯟꯅꯤ ꯅꯠꯇ꯭ꯔꯣ ꯁꯤꯔꯤꯗꯣ? ꯍꯤꯖꯕꯨꯜꯂꯥ ꯈꯛꯇꯅꯤ ꯁꯤꯌꯥ ꯍꯥꯏꯅ ꯂꯩꯔꯤꯕ꯫ ꯁꯤꯌꯥ ꯁꯨꯟꯅꯤ ꯇꯧꯈꯠꯂꯤꯕ ꯅꯈꯣꯏꯅꯤ꯫ ꯕꯦꯔꯨꯠꯇ ꯁꯤꯔꯤꯕ ꯍꯥꯏꯒꯤ ꯑꯋꯥꯖ ꯀꯅꯥ ꯎꯊꯥꯏꯔꯛꯑꯕꯅꯣꯕ? ꯁꯨꯟꯅꯤ ꯀꯟꯇ꯭ꯔꯤ ꯃꯈꯩꯁꯤꯅ ꯀꯅꯥꯒꯨꯝꯅ ꯍꯥꯏꯔꯛꯈ꯭ꯔꯕ꯭ꯔꯣ? ꯀꯅꯥꯝꯇ ꯍꯥꯏꯔꯛꯇꯦ꯫ ꯉꯥꯡꯕꯤꯅꯤꯡꯉꯥꯏ ꯂꯩꯇꯦ꯫ ꯉꯁꯥꯏ ꯋꯥꯗꯨꯗ ꯑꯗꯨꯝ ꯂꯥꯛꯑꯝꯃꯤ꯫ ꯉꯁꯤ ꯏꯔꯥꯟꯒꯤ ꯉꯁꯥꯏ ꯂꯧꯔꯥꯡꯒꯤ ꯑꯩꯅ 42 ꯁꯨꯕ ꯋꯦꯕꯇꯨꯗ ꯀꯔꯥꯏ ꯀꯔꯥꯏꯗꯅꯣ ꯍꯤꯠ ꯑꯣꯏꯈ꯭ꯔꯤꯁꯦ ꯃꯌꯥꯝ ꯑꯃꯨꯛꯇ ꯍꯥꯏꯕꯤꯔꯛꯀꯦ꯫ ꯁꯤꯗ ꯑꯍꯥꯟꯕꯗ ꯁꯥꯎꯗꯤ ꯑꯔꯕꯀꯤ ꯗꯤꯐꯦꯟꯁ ꯃꯤꯅꯤꯁꯇ꯭ꯔꯤꯒꯤ ꯇꯔꯞꯇꯒꯤ ꯏꯟꯇꯔꯁꯦꯞ ꯇꯧꯕꯒꯤ ꯋꯥꯅꯤ ꯗ꯭ꯔꯣꯟ꯫ ꯑꯁꯤꯅꯕꯨ ꯁꯥꯏꯗꯥ ꯑꯣꯏꯜ ꯐꯤꯜꯁꯤꯗ, ꯁꯥꯏꯗꯥ ꯑꯣꯏꯜ ꯐꯤꯜꯁꯤꯗ ꯀꯔꯤꯒꯨꯝꯕ ꯑꯃꯦꯔꯤꯀꯥꯒ ꯃꯔꯤ ꯈꯔ ꯂꯩꯅꯕ ꯑꯣꯏ ꯃꯥꯜꯂꯦ꯫ ꯑꯁꯤꯗ ꯌꯥꯝꯅ ꯀꯟꯅ ꯕꯦꯂꯤꯁꯇꯤꯛ ꯃꯤꯁꯥꯏꯜ ꯑꯃꯁꯨꯡ ꯗ꯭ꯔꯣꯟ ꯍꯤꯠ ꯑꯣꯏꯕ, ꯁ꯭ꯇ꯭ꯔꯥꯏꯛ ꯇꯧꯕꯒꯤ ꯋꯥꯅꯤ꯫ ꯑꯁꯤ ꯄꯨꯝꯅꯃꯛꯁꯤ ꯁꯥꯎꯗꯤ ꯑꯔꯕꯀꯤ ꯗꯤꯐꯦꯟꯁꯇꯒꯤ ꯏꯟꯇꯔꯁꯦꯞ ꯇꯧꯈꯤ꯫ ꯑꯗꯩ ꯁꯣꯝꯗꯅꯕꯨ ꯑꯃꯨꯛꯀ ꯑꯜ ꯈꯔꯖ, ꯁꯥꯎꯠ ꯏꯁ ꯔꯤꯌꯥꯗꯇ, ꯑꯁꯤꯗꯁꯨ ꯗ꯭ꯔꯣꯟ ꯑꯃꯁꯨꯡ ꯃꯤꯁꯥꯏꯜ ꯏꯟꯇꯔꯁꯦꯞ ꯇꯧꯕꯒꯤ ꯋꯥꯅꯤ꯫ ꯃꯗꯨꯗꯩꯗꯤ ꯕꯍꯔꯦꯟꯗꯁꯨ, ꯕꯍꯔꯦꯟꯒꯤ ꯏꯟꯇꯤꯔꯤꯌꯔ ꯃꯤꯅꯤꯁꯇ꯭ꯔꯤꯒꯤ ꯇꯔꯞꯇꯒꯤ ꯃꯈꯣꯏꯒꯤ ꯁꯥꯏꯔꯦꯟ ꯑꯃꯁꯨꯡ ꯃꯈꯣꯏ ꯁꯤꯇꯤꯖꯟ ꯄꯨꯝꯅꯃꯛ ꯁꯦꯜꯇꯔꯗ, ꯁꯦꯜꯇꯔ ꯃꯌꯥꯗ ꯂꯩꯕꯁꯤꯅꯤ, ꯑꯦꯛꯇꯤꯚ ꯂꯩꯕꯁꯤꯅꯤ ꯁꯦꯜꯇꯔꯗ ꯆꯪꯕꯒꯤ꯫ ꯑꯗꯩ ꯁꯣꯝꯗꯅ ꯑꯃꯨꯛꯀ ꯀꯨꯋꯦꯠ ꯑꯥꯔꯃꯤꯒꯤ ꯇꯔꯞꯇ ꯍꯥꯏꯔꯤꯁꯤꯅꯕꯨ ꯃꯤꯁꯥꯏꯜ ꯑꯃꯁꯨꯡ ꯗ꯭ꯔꯣꯟ ꯂꯥꯛꯄꯒꯤ ꯃꯈꯣꯏꯗ ꯄꯥꯎ ꯐꯪꯉꯤꯁꯤꯅꯤ ꯃꯈꯣꯏ ꯇꯔꯞꯇ, ꯀꯨꯋꯦꯠꯀꯤ ꯃꯥꯏꯀꯩꯗ꯫ ꯑꯗꯩꯗꯤ UAEꯒꯤ ꯗꯤꯐꯦꯟꯁ ꯃꯤꯅꯤꯁꯇ꯭ꯔꯤ, UAEꯁꯤꯗ ꯌꯥꯝ ꯀꯟꯅ ꯇꯥꯔꯤ꯫ UAEꯁꯤꯗ ꯕꯦꯂꯤꯁꯇꯤꯛ 10ꯅꯤ, ꯑꯗꯨꯒ ꯗ꯭ꯔꯣꯟꯅꯕꯨ 26ꯅꯤ ꯉꯁꯤꯒꯤ ꯏꯔꯥꯟꯒꯤ ꯇꯔꯞꯇꯒꯤ ꯊꯥꯔꯛꯏꯁꯦ꯫ ꯑꯁꯤ ꯄꯨꯝꯅꯃꯛꯁꯤ ꯏꯟꯇꯔꯁꯦꯞ ꯇꯧꯔꯤꯁꯤꯅꯤ꯫ ꯑꯗꯩ ꯀꯇꯔꯗꯁꯨ ꯕꯦꯂꯤꯁꯇꯤꯛ ꯃꯤꯁꯥꯏꯜ ꯑꯅꯤ ꯑꯃꯒ, ꯃꯗꯨꯗꯩꯗꯤ ꯑꯃꯅꯕꯨ ꯋꯥꯟ ꯀ꯭ꯔꯨꯖ ꯃꯤꯁꯥꯏꯜ ꯑꯃꯒ, ꯑꯗꯩ ꯗ꯭ꯔꯣꯟꯅꯕꯨ ꯃꯌꯥꯝ ꯑꯃꯅꯤ ꯃꯥꯅ ꯍꯥꯏꯔꯤꯁꯦ ꯀꯇꯔꯒꯤ ꯇꯔꯞꯇꯒꯤ꯫ ꯑꯁꯤ ꯄꯨꯝꯅꯃꯛꯁꯦ ꯃꯈꯣꯏꯅ ꯏꯟꯇꯔꯁꯦꯞ ꯇꯧꯔꯤꯁꯤꯅꯤ꯫ ꯑꯗꯨ ꯏꯔꯥꯟꯒꯤ ꯇꯔꯞꯇꯒꯤꯁꯨ ꯁꯤ ꯀꯤꯍꯜ ꯈꯪꯍꯜꯕꯒꯨꯝꯅ, ꯀꯔꯤꯒꯤ ꯍꯥꯏꯕꯗꯤ ꯁꯤꯗ ꯃꯥꯅ ꯕꯦꯂꯤꯁꯇꯤꯛ ꯃꯤꯁꯥꯏꯜ ꯈꯔ ꯍꯥꯏꯔꯤꯁꯦ ꯑꯗꯨꯛ ꯌꯥꯝꯕ ꯔꯦꯟꯖꯇꯨꯅ ꯇꯥꯕ, ꯍꯧꯖꯤꯛ ꯖꯤꯁꯇꯔꯥ ꯍꯧꯖꯤꯛ ꯇꯦꯜ ꯑꯕꯤꯕꯇ ꯀꯥꯞꯆꯤꯜꯂꯤꯕ ꯍꯥꯏꯅ ꯇꯥꯕ ꯔꯦꯟꯖ ꯃꯆꯥꯗꯨꯅꯕ꯫ ꯇꯦꯜ ꯑꯕꯤꯕꯇ ꯀꯥꯞꯆꯤꯜꯂꯤꯕ ꯍꯥꯏꯔꯗꯤ ꯃꯥꯒꯤ ꯏꯌꯥꯔ ꯗꯤꯐꯦꯟꯁ ꯍꯥꯏꯅ ꯏꯟꯇꯔꯁꯦꯞ ꯇꯧꯗꯣꯔꯤꯕ ꯑꯣꯏꯗ꯭ꯔꯕꯅꯤ, ꯁꯨꯡꯑꯣꯏ ꯑꯣꯏꯗ꯭ꯔꯕꯅꯤ꯫ ꯇꯦꯜ ꯑꯕꯤꯕꯇ ꯐꯥꯎ ꯐꯥꯎꯕ ꯑꯣꯏꯗꯦ꯫ ꯁꯤꯗꯤ ꯃꯆꯥ ꯃꯁꯨ ꯏꯔꯥꯟꯒꯤ ꯉꯁꯥꯏꯒꯤ ꯒꯨꯗꯥꯝꯗ ꯂꯩꯕꯗꯣ, ꯑꯋꯥꯠꯄ ꯃꯈꯩꯗꯣ ꯁꯦꯡꯗꯣꯛꯄ ꯍꯥꯏꯕꯗꯨ ꯇꯥꯔꯦ꯫ ꯅꯦꯇꯟꯌꯥꯍꯨꯒꯤ ꯇꯔꯞꯇꯒꯤ ꯍꯥꯏꯔꯤꯁꯤꯅꯕꯨ, ꯅꯦꯇꯟꯌꯥꯍꯨꯒꯤ ꯁ꯭ꯇꯦꯠꯃꯦꯟꯅꯤꯀꯣ, ꯃꯥꯅ ꯍꯥꯏꯔꯤꯁꯤꯅꯕꯨ ꯏꯔꯥꯟꯒꯤ ꯍꯧꯖꯤꯛꯀꯤ ꯑꯥꯌꯇꯨꯜꯂꯥ ꯃꯨꯖꯇꯕꯥ ꯈꯥꯃꯤꯅꯤ ꯑꯃꯁꯨꯡ ꯍꯤꯖꯕꯨꯜꯂꯥ ꯑꯁꯤꯒꯤ ꯂꯥꯏꯐ ꯏꯟꯁꯨꯔꯦꯟꯁ ꯈꯔ ꯇꯧꯁꯤꯅꯤ꯫ ꯃꯥ ꯀꯦꯅꯥ ꯀꯩꯊꯣꯛ ꯈꯔ ꯇꯧꯈꯠꯂꯤꯁꯦ, ꯀꯦꯅꯥꯒꯨꯝꯅꯅꯦ꯫ ꯅꯥꯏꯝ ꯀꯥꯁꯤꯝꯕꯨꯒ ꯃꯁꯥ ꯐꯥꯎ ꯕꯪꯀꯔ ꯃꯅꯨꯡꯗꯅꯤ, ꯃꯤꯕꯨ ꯑꯃꯨꯛꯀ ꯍꯥꯏꯕ ꯁꯥꯒꯠꯂꯤ꯫ ꯑꯗꯨꯒ ꯃꯥꯅ ꯍꯥꯏꯔꯤꯁꯤꯅꯕꯨ IRGCꯁꯤ ꯀꯥꯕꯛ ꯑꯃ ꯃꯥꯅ ꯂꯣꯏꯁꯤꯟꯈ꯭ꯔꯦ ꯁꯤꯅꯤ ꯃꯥꯒꯤ ꯁ꯭ꯇꯦꯠꯃꯦꯟꯁꯤꯗ꯫ ꯁꯤꯗ ꯀꯔꯤꯝꯇ ꯃꯥꯗ꯭ꯔꯦ, IRGCꯒꯤ ꯃꯈꯣꯏ ꯂꯣꯏ ꯍꯦꯟꯅ ꯂꯤꯡꯉꯕ ꯕꯁꯤꯖ ꯐꯣꯔꯁ ꯍꯥꯏꯔꯤꯁꯦ, ꯑꯁꯤ ꯀꯃꯥꯟꯗꯣꯒꯨꯝꯕꯅꯤ, ꯑꯩꯈꯣꯏꯒꯤꯗ ꯄꯔꯥ ꯔꯦꯖꯤꯃꯦꯟ ꯍꯥꯏꯕ꯭ꯔꯥ, ꯑꯗꯨꯒꯨꯝꯕꯩ ꯖꯥꯠꯅꯦꯕ꯫ ꯑꯁꯤ ꯄꯨꯝꯅꯃꯛꯁꯤꯗ ꯃꯥꯅ ꯙꯝꯀꯤ ꯇꯧꯈꯠꯂꯤꯕꯅꯤ, ꯏꯟꯁꯨꯔꯦꯟꯁ ꯇꯧꯔꯤꯕ꯭ꯔꯥ, ꯑꯗꯨ ꯇꯧꯔꯤꯕ꯭ꯔꯥ ꯍꯥꯏꯅ꯫ ꯅꯣꯛꯁꯨ ꯅꯣꯛꯅꯤꯡꯉꯤ ꯑꯩ ꯈꯪꯗ꯭ꯔꯦ꯫ ꯑꯗꯨꯒ ꯃꯥꯅ ꯑꯃꯨꯛꯀ ꯍꯥꯏꯔꯤꯁꯤꯅꯕꯨ, ꯃꯥꯏ ꯊꯣꯛꯄ ꯀꯥꯕꯛ ꯑꯃ ꯏꯔꯥꯟꯁꯤꯗ IRGC ꯑꯣꯏꯒꯦꯔꯥ, ꯃꯀꯣꯛ ꯆꯤꯡꯅꯕ ꯑꯣꯏꯒꯦꯔꯥ, ꯂꯣꯏꯁꯤꯟꯈ꯭ꯔꯕꯅꯤ꯫ ꯑꯗꯨ ꯑꯃꯨꯛꯀ ꯍꯧꯖꯤꯛ ꯏꯔꯥꯟꯒꯤ ꯄꯕ꯭ꯂꯤꯛꯀꯤ ꯃꯈꯨꯠꯇꯅꯤ ꯍꯥꯏ꯫ ꯃꯄꯥꯟ ꯊꯣꯛꯑꯒ ꯑꯃ ꯑꯃ ꯇꯧꯕꯁꯦ, ꯔꯤꯖꯤꯝ ꯑꯃ ꯑꯃ ꯆꯦꯟꯖ ꯇꯧꯕꯁꯦ, ꯄꯪꯉꯥꯡ ꯉꯥꯡꯉꯤꯕꯅꯤ, ꯄꯪꯆꯥ ꯆꯥꯁꯤꯜꯂꯒ꯫ ꯈꯥꯇꯝ ꯑꯜ ꯑꯟꯕꯤꯌꯥꯒꯤ ꯇꯔꯞꯇꯒꯤ ꯋꯥꯔꯅꯤꯡꯅꯤ꯫ ꯀꯔꯤꯒꯨꯝꯕ ꯌꯥꯝꯅ ꯀꯜꯈ꯭ꯔꯕ ꯋꯥꯔꯅꯤꯡꯅꯤ, ꯃꯌꯥꯝ ꯇꯥꯎ꯫ ꯀꯔꯤꯒꯨꯝꯕ ꯈꯖꯤꯛꯇ ꯑꯣꯏꯔꯁꯨ ꯏꯔꯥꯟꯒꯤ ꯑꯣꯏꯜ ꯑꯃꯁꯨꯡ ꯒ꯭ꯌꯥꯁ ꯐꯦꯁꯤꯂꯤꯇꯤ, ꯑꯦꯅꯔꯖꯤ ꯁꯦꯛꯇꯔꯗ ꯀꯔꯤꯒꯨꯝꯕ ꯏꯖꯔꯥꯌꯦꯜ ꯑꯃꯁꯨꯡ ꯑꯃꯦꯔꯤꯀꯥꯒꯤ ꯇꯔꯞꯇꯒꯤ ꯃꯆꯥ ꯑꯃꯇ ꯑꯣꯏꯔꯁꯨ, ꯃꯆꯥ ꯑꯄꯤꯛꯄ ꯑꯃꯇ ꯑꯣꯏꯔꯁꯨ ꯁ꯭ꯇ꯭ꯔꯥꯏꯛ ꯇꯧꯔꯛꯄ ꯇꯥꯔꯒꯗꯤ, ꯃꯤꯗꯜ ꯏꯁ ꯑꯃꯁꯨꯡ ꯃꯈꯣꯏꯒꯤ ꯂꯩꯔꯤꯕ ꯒ꯭ꯌꯥꯁ ꯑꯃꯁꯨꯡ ꯑꯣꯏꯜ ꯐꯦꯁꯤꯂꯤꯇꯤ ꯄꯨꯝꯅꯃꯛꯇ ꯏꯔꯥꯟꯒꯤ ꯇꯔꯞꯇꯒꯤ ꯁ꯭ꯇ꯭ꯔꯥꯏꯛ ꯑꯣꯏꯅꯤ ꯁꯤꯅꯤ꯫ ꯌꯥꯝꯅ ꯀꯜꯈ꯭ꯔꯕ ꯁꯤ ꯂꯥꯁ ꯋꯥꯔꯅꯤꯡꯅꯤ ꯍꯥꯏꯔꯤꯁꯦ꯫ ꯑꯃꯨꯛꯀ ꯍꯦꯟꯅ ꯆꯥꯎꯕ ꯋꯥꯔꯅꯤꯡꯅꯤ꯫ ꯀꯔꯤꯒꯨꯝꯕ ꯍꯔꯀꯠ ꯃꯆꯥ ꯑꯃ ꯇꯧꯕꯗ ꯏꯔꯥꯟꯒꯤ ꯑꯣꯏꯜ ꯑꯃꯁꯨꯡ ꯒ꯭ꯌꯥꯁ, ꯑꯗꯨ ꯑꯣꯏꯔꯗꯤ ꯑꯗꯨꯒꯤ ꯅꯇꯤꯖꯥ ꯌꯥꯝ ꯐꯔꯣꯏ ꯁꯤꯅꯤ ꯃꯥꯅ ꯍꯥꯏꯔꯤꯁꯦ꯫ ꯑꯗꯨꯒꯤ ꯃꯇꯨꯡꯗ ꯁꯤ ꯌꯦꯡꯕꯤꯔꯣ ꯃꯌꯥꯝ, GBU 57ꯅ ꯗꯤꯁꯇ꯭ꯔꯣꯏ ꯇꯧꯈꯤꯕ ꯍꯥꯏꯕꯗꯣ꯫ ꯑꯁꯤꯗ ꯐꯣꯇꯣꯁꯤꯗ ꯌꯦꯡꯉꯨ, ꯑꯍꯥꯟꯕ ꯇꯤꯜ ꯀꯨꯞꯄ ꯑꯃ ꯌꯥꯎꯔꯤꯁꯦ, ꯑꯁꯤ ꯑꯍꯥꯟꯕꯒꯤ ꯐꯣꯇꯣꯅꯤ꯫ ꯑꯗꯨꯒꯤ ꯃꯇꯨꯡꯗ ꯃꯈꯣꯏꯅ ꯉꯁꯥꯏꯒꯤ ꯇ꯭ꯔꯦꯗꯥꯟ 2 ꯍꯥꯏ ꯃꯥꯜꯂꯦ ꯃꯥꯁꯦ, ꯇ꯭ꯔꯦꯗꯥꯟ 2 ꯍꯥꯏ ꯃꯥꯜꯂꯦ ꯑꯁꯤ ꯃꯐꯝꯁꯦ꯫ ꯑꯁꯤꯗ ꯑꯃꯨꯛꯀ ꯃꯈꯣꯏꯅ ꯂꯩꯕꯥꯛ ꯀꯨꯞꯆꯜꯂꯤꯕꯅꯦꯕ꯫ ꯁꯤ ꯃꯈꯣꯏꯒꯤ ꯅ꯭ꯌꯨꯀ꯭ꯂꯤꯌꯔ ꯔꯤꯑꯦꯛꯇꯔ, ꯃꯈꯣꯏꯒꯤ ꯅ꯭ꯌꯨꯀ꯭ꯂꯤꯌꯔ ꯇꯦꯁ ꯇꯧꯐꯝꯒꯨꯝꯕ ꯑꯗꯨꯒꯨꯝꯕ ꯑꯆꯧꯕ ꯀꯩꯅꯣ ꯑꯃꯅꯤ꯫ ꯑꯗꯨꯒꯤ ꯃꯇꯨꯡꯗ ꯁꯤ ꯃꯈꯣꯏꯒꯤ GBU 57ꯅ ꯍꯟꯊꯈꯤꯕꯒꯤ ꯃꯈꯨꯜ ꯑꯍꯨꯝꯁꯦ ꯌꯦꯡꯉꯨ, ꯁꯤ ꯑꯗꯨꯅ ꯍꯟꯊꯈ꯭ꯔꯤꯕꯅꯦ꯫ ꯑꯗꯨꯝ ꯏꯔꯥꯟꯒꯤ ꯇꯔꯞꯇꯒꯤ ꯁꯤꯒꯤ ꯃꯇꯥꯡꯗ ꯋꯥ ꯑꯃꯐꯥꯎ ꯊꯣꯛꯂꯛꯇ꯭ꯔꯤ꯫ ꯁꯤꯒꯤ ꯃꯇꯥꯡꯗ ꯏꯔꯥꯟꯒꯤ ꯇꯔꯞꯇꯒꯤ ꯋꯥ ꯑꯃꯐꯥꯎ ꯊꯣꯛꯂꯛꯇ꯭ꯔꯤ꯫ ꯍꯤꯖꯕꯨꯜꯂꯥꯒꯤ ꯇꯔꯞꯇꯒꯤ ꯉꯁꯤ ꯇꯥꯔꯒꯦꯠ ꯇꯧꯈ꯭ꯔꯤꯁꯦ ꯀꯔꯥꯏ ꯀꯔꯥꯏꯗꯅꯣ ꯍꯥꯏꯕꯗ, ꯏꯖꯔꯥꯌꯦꯜꯒꯤ soldier in the town Al Adais, Lebanon, Israel ꯕꯣꯔꯗꯔꯗ, ꯑꯁꯤꯗ ꯍꯤꯖꯕꯨꯜꯂꯥꯒꯤ ꯇꯔꯞꯇꯒꯤ ꯇꯥꯔꯒꯦꯠ ꯇꯧꯈ꯭ꯔꯤꯕꯅꯤ꯫ 2 ꯅꯝꯕꯔꯗꯅꯕꯨ ꯇꯥꯎꯟ ꯑꯣꯐ ꯃꯔꯀꯕꯥ, ꯑꯁꯤꯗꯁꯨ ꯇꯥꯔꯒꯦꯠ ꯇꯧꯈ꯭ꯔꯤꯕꯅꯤ ꯍꯤꯖꯕꯨꯜꯂꯥꯒꯤ ꯔꯣꯀꯦꯠ꯫ ꯑꯗꯩꯗꯤ ꯁꯤꯇꯤ ꯑꯣꯐ ꯅꯍꯥꯔꯤꯌꯥ, ꯑꯁꯤꯗꯁꯨ ꯍꯤꯖꯕꯨꯜꯂꯥꯒꯤ ꯇꯔꯞꯇꯒꯤ ꯔꯣꯀꯦꯠ ꯇꯥꯔꯒꯦꯠ ꯇꯧꯈ꯭ꯔꯤꯕꯅꯤ꯫ ꯑꯗꯨꯒ ꯂꯣꯏꯅꯅ ꯁꯤꯒꯤ ꯐꯣꯇꯣ ꯊꯦꯠꯂꯤꯁꯤꯁꯨ ꯌꯦꯡꯉꯨ, ꯁꯤ ꯍꯧꯖꯤꯛꯇ ꯁꯤꯔꯤꯌꯥꯒꯤ ꯆꯂꯥꯏꯔꯤꯕ ꯁꯔꯀꯥꯔꯁꯦ, ꯑꯍꯃꯗ ꯑꯜ ꯁꯔꯥ ꯍꯥꯏꯔꯤꯗꯨꯅꯤ ꯁꯤꯒꯤ ꯃꯤꯑꯣꯏꯁꯦ꯫ ꯁꯤꯗ ꯅꯦꯇꯟꯌꯥꯍꯨꯅ ꯉꯁꯥꯏꯒꯤ, ꯅꯦꯇꯟꯌꯥꯍꯨꯒꯤ ꯑꯩꯅ ꯃꯃꯥꯡꯒꯤ ꯉꯁꯥꯏꯒꯤ ꯁ꯭ꯇꯦꯠꯃꯦꯟ ꯑꯃ, ꯏꯟꯁꯨꯔꯦꯟꯁ ꯇꯧꯕꯒꯤ ꯑꯃ ꯇꯧꯕꯒꯤ ꯍꯥꯏꯕꯗꯣ, ꯁꯤꯗ ꯅꯦꯇꯟꯌꯥꯍꯨꯅ ꯍꯥꯏꯕ ꯑꯃ ꯂꯩꯔꯦꯕ, ꯃꯈꯣꯏ ꯃꯊꯪꯒꯤ ꯑꯦꯂꯥꯌꯟꯁ ꯑꯃ, ꯍꯧꯖꯤꯛꯀꯤ ꯀꯩꯅꯣꯝꯁꯦ, ꯂꯥꯟꯁꯦ ꯂꯣꯏꯁꯤꯟꯅꯕꯅꯦ, ꯃꯈꯣꯏꯅ ꯋꯤꯟ ꯑꯣꯏꯅꯕ ꯑꯦꯂꯥꯌꯟꯁ ꯑꯃ ꯁꯦꯝꯃꯤꯁꯤꯅꯤ꯫ ꯑꯦꯂꯥꯌꯟꯁꯁꯤ ꯀꯅꯥꯒꯅꯣ ꯃꯥꯅ ꯁꯦꯝꯒꯗꯣꯏꯁꯦ? ꯍꯧꯖꯤꯛꯇ ꯒ꯭ꯔꯥꯎꯟ ꯑꯣꯄꯔꯦꯁꯟ ꯀꯨꯝꯒꯗꯧꯔꯤꯁꯦ ꯑꯣꯟꯂꯤ ꯍꯤꯖꯕꯨꯜꯂꯥꯒꯤ ꯂꯦꯕꯅꯟꯁꯦ ꯈꯛꯇꯅꯤꯀꯣ꯫ ꯍꯤꯖꯕꯨꯜꯂꯥꯒꯅꯤ ꯃꯥꯅ ꯒ꯭ꯔꯥꯎꯟ ꯑꯣꯄꯔꯦꯁꯟ ꯀꯨꯝꯗꯧꯔꯤꯁꯦ꯫ ꯑꯁꯤꯗ ꯍꯧꯖꯤꯛꯀꯤ ꯏꯔꯥꯛꯇ ꯂꯩꯔꯤꯕ ꯃꯈꯣꯏꯒꯤ ꯔꯦꯁꯤꯁꯇꯦꯟꯁ, ꯏꯔꯥꯛꯅ ꯁꯄꯣꯔꯠ ꯇꯧꯕ ꯒ꯭ꯔꯨꯞ ꯑꯃꯁꯨꯡ ꯏꯔꯥꯟꯒꯤ ꯇꯔꯞꯇꯒꯤ ꯋꯥꯔꯅꯤꯡ ꯑꯃ ꯊꯥꯈ꯭ꯔꯕ ꯍꯧꯖꯤꯛꯀꯤ ꯁꯤꯔꯤꯌꯥꯒꯤ ꯑꯍꯃꯗ ꯑꯜ ꯁꯔꯥꯁꯤꯗ, ꯀꯔꯤꯒꯨꯝꯕ ꯃꯥꯅ ꯂꯦꯕꯅꯟ ꯃꯅꯨꯡꯗ, ꯂꯦꯕꯅꯟ ꯕꯣꯔꯗꯔꯗ ꯍꯤꯖꯕꯨꯜꯂꯥꯒꯤ ꯑꯦꯒꯦꯟꯁꯇ ꯀꯔꯤꯒꯨꯝꯕ ꯂꯥꯟ ꯇꯧꯕ ꯇꯥꯔꯒꯗꯤ, ꯁꯤꯔꯤꯌꯥꯒꯤ ꯖꯃꯤꯟꯁꯤ ꯂꯥꯟꯒꯤ ꯑꯂꯣꯏꯕꯒꯤ ꯂꯣꯏꯅꯃꯛꯇ ꯍꯦꯟꯅ ꯆꯥꯎꯕ ꯐꯤꯜ ꯑꯃ ꯑꯣꯏꯅꯤ ꯁꯤꯅꯤ, ꯁꯤꯔꯤꯌꯥꯒꯤ ꯖꯃꯤꯟꯁꯦ꯫ ꯑꯗꯨꯒꯤ ꯃꯃꯤꯡ ꯍꯧꯖꯤꯛꯀꯤ ꯑꯍꯃꯗ ꯑꯜ ꯁꯔꯥꯁꯤ ꯍꯥꯟꯅꯗꯒꯤꯁꯨ ꯃꯥ ꯏꯖꯔꯥꯌꯦꯜꯒꯤ ꯃꯤꯅꯦꯕ, ꯏꯖꯔꯥꯌꯦꯜ ꯑꯃꯁꯨꯡ ꯑꯃꯦꯔꯤꯀꯥꯒꯤ ꯃꯥꯁꯤ ꯈꯥꯎ ꯄꯥꯏꯕꯅꯦꯕ꯫ ꯑꯁꯤꯗꯅꯕ ꯉꯁꯥꯏꯒꯤ ꯈꯇꯝ ꯑꯜ ꯑꯝꯕꯤꯌꯥ ꯑꯃꯁꯨꯡ ꯏꯔꯥꯛꯇ ꯂꯩꯔꯤꯕ ꯃꯈꯣꯏꯒꯤ ꯁꯄꯣꯔꯠ ꯒ꯭ꯔꯨꯞ ꯔꯦꯁꯤꯁꯇꯦꯟꯁ ꯑꯁꯤꯒꯤ ꯇꯔꯞꯇꯒꯤ ꯋꯥꯔꯅꯤꯡ ꯊꯥꯔꯛꯏꯁꯦ, ꯐꯖꯅ ꯅꯣꯇꯤꯁ ꯊꯥꯔꯛꯏꯕꯅꯤ꯫ ꯀꯔꯤꯒꯨꯝꯕ ꯁꯤꯒꯨꯝꯕ ꯍꯔꯀꯠ ꯇꯧꯕ ꯇꯥꯔꯒꯗꯤ ꯃꯊꯪꯒꯤ ꯂꯥꯟꯁꯦ ꯁꯤꯔꯤꯌꯥꯗ ꯑꯣꯏꯅꯤ ꯍꯥꯏꯅ꯫ ꯑꯁꯤꯐꯥꯎ ꯈꯛꯇꯅꯤ ꯏꯆꯤꯟ ꯏꯅꯥꯎ ꯃꯌꯥꯝ ꯍꯧꯖꯤꯛꯀꯤ ꯄꯥꯎ꯫ ꯑꯍꯤꯡꯒꯤ ꯄꯨꯡ 2 ꯌꯧꯒꯗꯧꯔꯦ꯫ ꯁꯤ ꯍꯥꯏꯔꯒ ꯂꯣꯏꯖꯔꯒꯦ꯫ ꯁꯂꯥꯝ ꯑꯂꯩꯀꯨꯝ꯫